Hello guys, welcome back to my channel. ꯃꯌꯥꯝ ꯁꯣꯏꯗꯅꯃꯛꯀꯤ ꯅꯨꯡꯉꯥꯏꯒꯅꯤ ꯈꯜꯂꯤ꯫ ꯉꯁꯤꯗꯤ ꯑꯩꯒꯤ ꯚꯤꯗꯤꯑꯣꯁꯤ ꯈꯤꯇꯪ ꯇꯣꯞ ꯇꯣꯞꯄ ꯃꯑꯣꯡꯗ ꯉꯁꯤꯒꯤ ꯚꯤꯗꯤꯑꯣꯁꯦ ꯑꯩ ꯑꯞꯂꯣꯗ ꯇꯧꯖꯔꯛꯀꯦ꯫ ꯑꯗꯨꯒ ꯑꯩꯅ ꯇꯧꯖꯒꯗꯧꯔꯤꯕ ꯚꯤꯗꯤꯑꯣ ꯑꯁꯤ ꯑꯩꯈꯣꯏꯒꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯃꯤꯁꯛ ꯑꯃꯠꯇꯒ ꯃꯔꯤ ꯂꯩꯅꯖꯗꯦ, ꯑꯗꯨꯒ ꯖꯥꯇꯤ ꯑꯃꯠꯇꯕꯨꯁꯨ ꯀꯔꯦꯝꯅꯕꯒꯤ ꯋꯥꯈꯜ ꯌꯥꯎꯖꯗꯦ꯫ ꯚꯤꯗꯤꯑꯣ ꯑꯁꯤꯗ ꯎꯕꯤꯔꯤꯕ, ꯇꯥꯕꯤꯔꯤꯕꯁꯤꯡꯁꯤ ꯑꯏꯕ ꯑꯃꯗꯤ ꯄꯨꯊꯣꯛꯆꯔꯤꯕꯒꯤ ꯋꯥꯈꯜꯒꯤ ꯀꯜꯄꯅꯥꯅꯤ꯫ ꯃꯌꯥꯝꯗ ꯈꯨꯗꯣꯜ ꯇꯝꯖꯔꯤ꯫ ꯇꯝꯕ ꯉꯝꯗꯕ ꯃꯤꯑꯣꯏꯕꯒꯤ ꯃꯄꯣꯛꯅꯤ꯫ ꯉꯁꯤꯅ ꯑꯃ, ꯍꯌꯦꯡꯅ ꯑꯃ, ꯅꯣꯡꯃꯒꯤ ꯑꯈꯥꯛ ꯑꯔꯥꯎꯗꯨꯅ ꯊꯜꯂꯕ ꯊꯥꯁꯤꯒꯤ ꯑꯍꯤꯡꯅꯤ꯫ ꯂꯧꯃꯤꯁꯤꯡꯅ ꯑꯉꯟꯕ ꯌꯥꯍꯧꯒꯤꯗꯃꯛ ꯇꯨꯡꯈꯨꯜ ꯇꯥꯟꯈ꯭ꯔꯦ꯫ ꯊꯕꯛ ꯐꯕ ꯍꯉꯣꯏꯁꯤꯡꯅ ꯏꯁꯩ ꯁꯛꯂꯤ꯫ ꯏꯉꯥꯒꯤ ꯅꯣꯡꯖꯨꯅ ꯂꯥꯛꯂꯕꯗ ꯃꯊꯧ ꯈꯪꯕ ꯍꯨꯏꯒꯤ ꯈꯣꯟꯖꯦꯜꯅ ꯑꯆꯤꯛꯄꯗꯣ ꯑꯃꯨꯛꯁꯨ ꯊꯨꯒꯥꯏ꯫ ꯅꯨꯡꯁꯤꯔꯕ ꯃꯔꯨꯞ ꯑꯅꯤꯒꯤ ꯆꯝꯂꯕ ꯄꯨꯟꯁꯤꯗꯤ ꯆꯥꯎꯔꯕ ꯄꯜꯗꯨꯒꯤ ꯃꯔꯨꯝꯗ ꯂꯦꯟꯈꯤ꯫ ꯃꯩꯔꯥꯟꯕꯤꯅ ꯃꯩꯒꯤ ꯃꯩꯆꯥꯛ ꯈꯪꯂꯨꯗꯕꯅ ꯃꯩꯅꯨꯡꯗ ꯆꯣꯡꯁꯤꯟꯗꯨꯅ ꯃꯗꯣꯝ ꯄꯨꯟꯁꯤ ꯄꯤꯈꯝꯅꯩ꯫ ꯃꯁꯥꯒꯤꯗ ꯈꯟꯕ ꯇꯥꯏꯕꯪꯁꯤꯗ ꯁꯥꯔꯤ ꯅꯣꯡꯃꯩ ꯃꯤꯅ ꯃꯤꯕꯨ ꯋꯥꯔꯛꯅꯕꯒꯤꯗꯃꯛ꯫ ꯁꯥꯐꯨ ꯀꯜꯂꯕ ꯏꯄꯥꯛꯊꯛꯀꯤ ꯀꯣꯡꯒꯣꯜꯅ ꯃꯤꯀꯨꯞ ꯑꯃꯗ ꯇꯨꯝꯈꯤꯕꯒꯨꯝ ꯃꯨꯠꯈ꯭ꯔꯒꯅꯤ ꯉꯁꯤꯒꯤ ꯏꯇꯤꯍꯥꯁ, ꯍꯌꯦꯡꯒꯤ ꯏꯇꯤꯍꯥꯁꯅ ꯂꯥꯛꯄꯗ꯫ ꯅꯤꯡꯕ ꯀꯥꯏꯅ ꯄꯤꯈꯝꯅꯈ꯭ꯔꯕ ꯄꯨꯟꯁꯤ ꯑꯗꯨꯒꯤꯗꯃꯛ ꯄꯤꯔꯥꯡ ꯁꯤꯟꯊꯕ ꯉꯝꯕ ꯃꯔꯨꯞꯇꯤ ꯂꯦꯞꯇꯨꯅ ꯌꯦꯡꯍꯧꯏ꯫ ꯑꯁꯤꯕꯒꯤ ꯊꯋꯥꯏꯅ ꯄꯥꯏꯈꯤꯕ ꯃꯥꯏꯀꯩꯗ ꯃꯗꯣꯝ ꯇꯨꯃꯤꯟꯅ꯫ ꯑꯩꯗꯤ ꯅꯥꯏꯇꯣꯝ ꯇꯥꯔꯕ ꯊꯃꯣꯏ ꯑꯃꯒꯤ ꯃꯄꯨꯅꯤ꯫ ꯀꯔꯤꯒꯤꯅꯣ ꯍꯥꯏꯕꯗꯤ ꯍꯥꯏꯐꯝ ꯈꯪꯗꯅ ꯎꯅꯕ ꯍꯥꯏꯕꯗꯣ ꯑꯃꯨꯛ ꯄꯥꯝꯂꯛꯂꯤꯕ꯫ ꯃꯔꯝꯗꯤ ꯃꯍꯧꯁꯥꯒꯤ ꯃꯍꯧꯁꯥ ꯑꯗꯨ ꯃꯉꯥꯏ꯫ ꯀꯔꯤꯒꯤꯕꯨꯗꯤ ꯑꯣꯏꯔꯨꯅꯤ, ꯅꯨꯡꯁꯤꯔꯨꯕꯅ ꯑꯃꯨꯛ ꯄꯥꯝꯂꯛꯂꯤꯕ ꯍꯥꯏꯗꯨꯅꯤ꯫ ꯀꯔꯤꯁꯨ ꯀꯥꯏꯗꯦ, ꯌꯥꯅꯤꯡꯗꯕ ꯑꯃ ꯂꯩꯔꯕꯁꯨ ꯃꯗꯨꯒꯤꯁꯨ ꯅꯐꯝꯗ ꯃꯔꯝ ꯑꯃꯗꯤ ꯂꯩꯔꯝꯒꯅꯤ, ꯅꯠꯇ꯭ꯔꯥ? ꯐꯔꯦ, ꯅꯪ ꯑꯩ ꯎꯅꯕꯗꯨꯃꯗꯤ ꯃꯍꯧꯁꯥ ꯂꯥꯏꯔꯦꯝꯕꯤꯒꯤ ꯏꯆꯦꯜꯂꯛꯇ ꯇꯤꯜꯂꯤꯕ ꯃꯇꯝ ꯀꯧꯕꯤ ꯃꯥꯅ ꯄꯨꯔꯛꯄ ꯑꯣꯏꯔꯁꯅꯨ꯫ ꯃꯤꯑꯣꯏꯕꯅ ꯃꯤꯑꯣꯏꯕꯕꯨ ꯐꯠꯇꯦ ꯍꯥꯏꯗꯨꯅ ꯃꯔꯥꯜ ꯁꯤꯟꯅꯔꯤ꯫ ꯑꯗꯨꯕꯨ ꯀꯔꯤ ꯃꯔꯝꯗꯒꯤ ꯐꯠꯇꯕ ꯑꯣꯏꯈꯤꯕꯅꯣ ꯍꯥꯏꯕꯗꯨꯗꯤ ꯀꯅꯥꯅꯁꯨ ꯊꯤꯒꯠꯅꯗꯦ꯫ ꯑꯗꯨꯕꯨ ꯀꯥꯏꯅꯕ ꯍꯥꯏꯕ ꯃꯤꯀꯨꯞꯇꯣ ꯂꯥꯛꯄꯒꯤꯔꯥ, ꯏꯇꯧꯁꯤꯗ ꯅꯨꯡꯗꯣꯜ ꯊꯛꯀꯤ ꯊꯥꯖ ꯃꯥꯁꯨ ꯌꯦꯡꯕ ꯉꯝꯗ꯭ꯔꯕꯔꯥ ꯈꯪꯗꯦ, ꯂꯩꯆꯤꯜꯂꯛꯇ ꯂꯣꯠꯈ꯭ꯔꯦ꯫ ꯑꯍꯜ ꯂꯃꯟꯒꯤ ꯌꯥꯊꯪꯗ ꯊꯃꯣꯏ ꯑꯅꯤꯒꯤ ꯃꯔꯤꯗꯤ ꯑꯗꯨꯃꯛ ꯇꯠꯈ꯭ꯔꯒꯅꯤꯀꯣ꯫ ꯉꯁꯤꯗꯤ ꯅꯪ ꯑꯩꯅ ꯈꯟꯖꯔꯝꯕ ꯄꯨꯝꯅꯃꯛ ꯅꯣꯡꯗꯝꯕ ꯃꯥꯅ ꯂꯣꯏꯅ ꯇꯥꯏꯑꯣꯟꯍꯟꯕꯤꯈ꯭ꯔꯦ꯫ ꯅꯪꯒ ꯂꯥꯞꯅꯈ꯭ꯔꯕ ꯃꯇꯨꯡꯗꯒꯤꯗꯤ ꯄꯨꯟꯁꯤꯁꯦ ꯊꯥꯖꯗꯕ ꯊꯧꯗꯣꯛꯇꯅ ꯊꯟꯈ꯭ꯔꯦ꯫ ꯄꯨꯟꯁꯤꯗ ꯑꯁꯤꯒꯨꯝꯕ ꯇꯥꯡꯀꯛ ꯑꯃ ꯂꯥꯛꯀꯅꯤ ꯍꯥꯏꯕꯁꯦ ꯃꯪꯗ ꯐꯥꯎꯕ ꯈꯜꯂꯨꯗꯕꯅꯤ꯫ ꯏꯆꯦꯜ ꯑꯃꯗ ꯅꯨꯡꯉꯥꯏꯅ ꯇꯧꯃꯤꯟꯅꯔꯝꯕ ꯍꯤꯅꯥꯎ ꯑꯅꯤꯅ ꯑꯉꯥꯎꯕ ꯏꯔꯩꯒꯤ ꯁꯥꯎꯝ ꯐꯪꯕꯗ ꯇꯣꯔꯕꯥꯟ ꯋꯥꯡꯃ ꯋꯥꯡꯃꯗ ꯄꯨꯟꯁꯤꯟꯅꯕ ꯌꯥꯗꯅ ꯊꯝꯕꯤꯔꯝꯂꯦ꯫ ꯑꯉꯥꯎꯕꯒꯤ ꯆꯣꯏꯔꯣꯜꯅꯤ ꯈꯜꯂꯕꯁꯨ ꯊꯃꯣꯏꯗꯒꯤ ꯊꯣꯔꯛꯄ ꯑꯁꯦꯡꯕ ꯅꯨꯡꯁꯤꯕꯗꯨꯅꯤꯀꯣ꯫ ꯉꯥꯎꯅ ꯎꯔꯕꯁꯨ ꯅꯨꯡꯁꯤꯕꯒꯤꯅꯤ꯫ ꯅꯪꯕꯨ ꯀꯥꯎꯕ ꯉꯝꯅꯕ ꯋꯥꯍꯩ ꯑꯃꯇꯪ ꯍꯥꯏꯕꯤꯔꯝꯕꯗ ꯑꯩ ꯄꯨꯟꯁꯤ ꯆꯨꯞꯄ ꯇꯨꯃꯤꯟꯅ ꯂꯩꯈꯤꯕ, ꯅꯉꯣꯟꯗ ꯋꯥ ꯑꯃ ꯐꯥꯎꯕ ꯍꯥꯏꯔꯛꯇꯕ, ꯅꯉꯣꯟꯗ ꯎꯍꯟꯗꯕ ꯐꯥꯎꯕ ꯉꯝꯒꯅꯤ꯫ ꯍꯣꯏ, ꯉꯁꯤꯗꯤ ꯑꯩꯁꯨ ꯅꯉꯣꯟꯗ ꯃꯥꯏꯊꯤꯔꯦ꯫ ꯄꯨꯟꯁꯤ ꯆꯨꯞꯄ ꯇꯨꯃꯤꯟꯅ ꯂꯩꯈ꯭ꯔꯒꯦ꯫ ꯅꯨꯡꯁꯤꯕꯒꯤ ꯋꯥ ꯑꯃꯠꯇ ꯍꯥꯏꯔꯛꯂꯔꯣꯏ꯫ ꯑꯗꯨꯕꯨ ꯀꯔꯤꯒꯨꯝꯕ ꯉꯝꯗ꯭ꯔꯕꯗꯤ ꯑꯩꯅ ꯅꯠꯇꯦꯀꯣ, ꯅꯪꯒꯤ ꯒꯨꯟꯅꯅꯤ꯫ ꯀꯥꯡꯂꯝ ꯆꯥꯗꯕ ꯃꯊꯣꯡ ꯍꯨꯛꯇꯕ ꯃꯇꯧ ꯎꯠꯂꯕꯁꯨ ꯑꯉꯥꯎꯕꯅꯤ ꯈꯟꯕꯤꯌꯨ꯫ ꯉꯁꯤ ꯑꯩꯒꯤ ꯑꯉꯥꯎꯕꯒꯤ ꯆꯔꯣꯜꯁꯤꯁꯨ ꯅꯪꯒꯤ ꯒꯨꯟꯅꯅꯤ꯫ ꯍꯧꯈꯤꯕ ꯄꯨꯟꯁꯤꯒꯤ ꯇꯥꯡꯀꯛ ꯈꯔꯗ ꯍꯥꯏꯐꯝ ꯈꯪꯗꯅ ꯉꯥꯎꯔꯕꯁꯨ, ꯅꯨꯡꯁꯤꯕꯒꯤ ꯀꯜꯂꯕ ꯏꯆꯦꯜꯗ ꯂꯨꯞꯂꯨꯔꯕꯁꯨ, ꯉꯁꯤꯗꯒꯤꯗꯤ ꯄꯨꯟꯁꯤꯁꯤꯅ ꯅꯨꯃꯤꯠ ꯇꯥꯔꯛꯄꯗꯣ ꯑꯩ ꯉꯥꯏꯔꯒꯦ꯫ ꯑꯩꯅꯗꯤ ꯅꯪꯕꯨ ꯀꯌꯥꯗ ꯅꯨꯡꯁꯤꯕ, ꯑꯩꯅ ꯅꯪꯕꯨ ꯀꯌꯥꯗ ꯂꯨꯅ ꯈꯟꯖꯕ, ꯑꯗꯨꯕꯨ ꯃꯇꯝꯁꯤꯒꯤ ꯐꯠꯇ꯭ꯔꯕ ꯆꯠꯅꯕꯤ ꯀꯌꯥꯅ ꯅꯪꯕꯨ ꯏꯅꯥꯛꯇꯒꯤ ꯂꯥꯞꯅ ꯄꯨꯗꯨꯅ ꯆꯠꯈꯤꯕ, ꯃꯇꯝ ꯑꯃꯗ ꯅꯪ ꯑꯩꯅ ꯁꯥꯒꯠꯆꯈꯤꯕ, ꯃꯃꯤꯠ ꯃꯃꯥꯏ ꯄꯥꯡꯕ ꯉꯝꯖꯗ꯭ꯔꯕ ꯉꯁꯤꯒꯤ ꯅꯍꯥꯁꯤꯡ ꯑꯁꯤꯗ ꯏꯁꯣꯔꯅ ꯑꯩꯉꯣꯟꯗ ꯂꯃꯟ ꯈꯨꯝꯂꯨꯔꯣ ꯍꯥꯏꯕ ꯃꯇꯝꯗ ꯌꯧꯔꯛꯂꯕꯗꯤ, ꯑꯩ ꯅꯪꯉꯣꯟꯗ ꯂꯃꯟ ꯈꯨꯝꯕꯗꯤ ꯅꯠꯇꯦꯀꯣ꯫ ꯑꯩꯅ ꯅꯪꯕꯨ ꯀꯌꯥꯒꯤ ꯃꯇꯤꯛ ꯅꯨꯡꯁꯤꯕꯒꯦ ꯍꯥꯏꯕꯗꯣ ꯎꯠꯄꯅꯤ꯫ ꯎꯄꯥꯏ ꯂꯩꯔꯛꯇ꯭ꯔꯕ ꯃꯇꯝꯗ ꯏꯀꯥꯏꯕ ꯍꯥꯏꯕꯗꯣ ꯃꯆꯦꯠ ꯑꯝꯇ ꯌꯥꯎꯔꯛꯇꯦ ꯍꯥꯏꯕꯁꯦ ꯆꯨꯝꯗꯤ ꯆꯨꯝꯕ ꯖꯥꯠꯅꯤꯀꯣ꯫ ꯎꯄꯥꯏ ꯂꯩꯇꯕ ꯍꯥꯏꯕ ꯋꯥꯍꯩꯁꯦ ꯑꯩꯒꯤ ꯄꯨꯟꯁꯤꯒꯤ ꯑꯉꯟꯕ ꯁꯔꯨꯛꯇ ꯀꯌꯥꯔꯛ ꯍꯟꯅ ꯊꯦꯡꯅꯈ꯭ꯔꯕꯁꯨ, ꯉꯁꯤꯗꯤ ꯊꯦꯡꯅꯔꯔꯣꯏ ꯍꯥꯏꯅ ꯈꯜꯂꯨꯔꯕꯅꯤ꯫ ꯑꯗꯨꯕꯨ ꯃꯐꯝ ꯃꯇꯝꯒꯤ ꯃꯇꯨꯡ ꯏꯟꯅ ꯎꯄꯥꯏ ꯂꯩꯇ꯭ꯔꯕ ꯕꯟꯗꯤ ꯑꯃ ꯍꯥꯏꯕꯗꯣ ꯑꯣꯏꯍꯟꯕꯤꯔꯦ꯫ ꯂꯃꯟ ꯈꯨꯝꯕꯅꯤ ꯍꯥꯏꯅꯗꯤ ꯈꯟꯕꯤꯒꯅꯨ꯫ ꯑꯣꯝꯗꯨꯅ ꯆꯥꯛꯂꯤꯕ ꯋꯥꯃꯩꯁꯤꯅ ꯇꯥꯡꯒꯣꯏ ꯑꯣꯜꯂꯛꯄ ꯃꯤꯀꯨꯞꯇ ꯑꯩꯅ ꯅꯪꯕꯨ ꯃꯣꯡꯐꯝꯒꯤ ꯂꯩꯃꯥꯏꯗ ꯁꯣꯏꯗꯅ ꯉꯥꯏꯔꯝꯒꯦ꯫ ꯃꯁꯤ ꯁꯣꯛꯂꯕ ꯑꯩꯒꯤ ꯊꯃꯣꯏꯒꯤ ꯈꯣꯜꯂꯥꯎꯅꯤ, ꯊꯃꯣꯏꯒꯤ ꯈꯣꯜꯂꯥꯎ꯫ ꯚꯤꯗꯤꯑꯣ ꯑꯁꯤꯕꯨ ꯌꯦꯡꯕꯤꯔꯤꯕ ꯃꯤꯌꯥꯝꯅ ꯂꯥꯏꯛ ꯇꯧꯕꯤꯔꯝꯃꯨ, ꯁꯕꯁꯀ꯭ꯔꯥꯏꯕ ꯇꯧꯕꯤꯌꯨ ꯑꯃꯗꯤ ꯁꯤꯌꯥꯔ ꯇꯧꯕ ꯀꯥꯎꯕꯤꯒꯅꯨ꯫